ꯃꯤꯗꯤꯌꯥꯒꯤ ꯄꯣꯁꯇ ꯊꯥꯒꯠꯂꯛꯈꯤꯕꯒꯤ ꯃꯇꯨꯡ ꯏꯟꯅ ꯑꯩꯈꯣꯏꯒꯤ ꯊꯥꯖꯅꯤꯡꯉꯥꯏ ꯑꯣꯏꯕ ꯄꯥꯎ ꯑꯃꯗ ꯍꯥꯏꯕ ꯇꯥꯔꯦ, CRPF, Manipur police ꯑꯃꯗꯤ ꯑꯩꯈꯣꯏꯒꯤ ꯑꯄꯨꯟꯕ ꯀꯥꯡꯕꯨ ꯑꯃꯅ ꯆꯠꯊꯔꯛꯄ ꯑꯣꯄꯔꯦꯁꯟꯗ ꯅꯥꯒꯥ ꯇꯔꯨꯛꯀꯤ ꯍꯥꯠꯄꯒꯤ ꯊꯧꯗꯣꯛ ꯑꯗꯨꯗ ꯆꯦꯟꯅꯕꯅꯤ ꯍꯥꯏꯕ ꯃꯇꯩ ꯃꯅꯥꯎ ꯑꯅꯤ ꯑꯩꯈꯣꯏꯒꯤ ꯃꯤꯡ ꯑꯣꯏꯅ ꯄꯜꯂꯕꯗ ꯑꯍꯥꯟꯕꯗ ꯑꯩꯈꯣꯏ ꯃꯄꯨꯔꯣꯏꯕꯁꯦ ꯄ꯭ꯔꯗꯤꯞ ꯁꯤꯡ ꯑꯃꯗꯤ ꯃꯍꯥꯛꯀꯤ ꯂꯣꯏꯅꯕꯤ ꯑꯏꯪꯕꯤ ꯑꯦꯂꯥꯏꯁ ꯃꯉꯥꯏ ꯍꯥꯏ, ꯑꯄꯣꯛꯄ ꯑꯩꯈꯣꯏꯒꯤ ꯅꯤꯡꯈꯤꯡꯆꯧꯅ ꯍꯥꯏ, ꯃꯁꯤ ꯆꯦꯟꯅꯕꯁꯦ ꯐꯥꯒꯠꯈꯤꯕꯅꯤ ꯍꯥꯏꯕ ꯇꯥꯔꯦ ꯑꯣꯖꯥ꯫ ꯑꯣꯖꯥꯅ ꯊꯝꯕꯤꯈꯤꯕ ꯋꯥꯐꯝ ꯌꯥꯝꯅ ꯑꯆꯨꯝꯕ ꯋꯥꯐꯝꯅꯤ, ꯌꯥꯝꯅ ꯊꯥꯒꯠꯆꯔꯤ ꯑꯣꯖꯥ꯫ ꯑꯗꯣ ꯃꯊꯪꯗ ꯑꯃꯨꯛ ꯂꯥꯛꯆꯒꯦ ꯑꯣꯖꯥ, ꯃꯁꯤ ꯑꯩꯈꯣꯏꯒꯤ ꯀꯅꯥꯅ ꯁꯥꯕꯅꯣ ꯈꯪꯗꯕ ꯆꯨꯔꯆꯥꯟꯄꯨꯔ ꯆꯥꯟꯗꯦꯜ ꯐꯥꯎꯕꯗ ꯊꯣꯡ ꯑꯃ ꯁꯪꯒꯥꯈ꯭ꯔꯦ ꯍꯥꯏꯕꯒꯤ ꯄꯥꯎ ꯑꯃ ꯐꯣꯡꯕꯁꯨ ꯌꯥꯎꯔꯤ ꯑꯣꯖꯥ꯫ ꯃꯁꯤ ꯑꯩꯈꯣꯏꯒꯤ ꯁ꯭ꯇꯦꯠ ꯑꯁꯤꯒꯤ ꯑꯣꯏꯅ ꯑꯩꯈꯣꯏꯒꯤ ꯀꯔꯤꯒꯨꯝꯕ ꯑꯃ ꯆꯥꯎꯈꯠ ꯊꯧꯔꯥꯡꯒꯤ ꯄ꯭ꯔꯣꯖꯦꯛ ꯑꯃ ꯁꯪꯒꯥꯕꯗ ꯑꯩꯈꯣꯏꯒꯤ, ꯀꯩ ꯍꯥꯏꯒꯅꯤ, ꯑꯩꯈꯣꯏꯒꯤ ꯁ꯭ꯇꯦꯠ ꯒꯣꯚꯔꯟꯃꯦꯟꯠ ꯑꯣꯏꯔꯒꯁꯨ ꯄꯥꯏꯈꯠꯄ ꯃꯇꯝꯗ ꯁ꯭ꯇꯦꯠꯀꯤ ꯃꯈꯥꯗ ꯂꯩꯔꯤꯕ ꯃꯔꯤ ꯂꯩꯅꯕ ꯗꯤꯄꯥꯔꯠꯃꯦꯟꯠꯁꯤꯡꯒꯤ ꯅꯣꯂꯦꯖ ꯌꯥꯎꯔꯒ ꯄꯥꯏꯈꯠꯄ ꯍꯥꯏꯕꯁꯤ ꯂꯩꯕꯥꯛ ꯑꯁꯤꯒꯤ ꯆꯠꯅꯕꯤ ꯑꯃꯗꯤ ꯑꯣꯏꯔꯤꯕꯅꯤ꯫ ꯑꯗꯨꯕꯨ ꯁ꯭ꯇꯦꯠ ꯒꯣꯚꯔꯟꯃꯦꯟꯠꯀ ꯃꯔꯤ ꯁꯨꯡꯂꯩ ꯂꯩꯅꯗꯕ ꯀꯨꯀꯤꯁꯤꯡꯅ ꯂꯩꯉꯥꯛꯀꯤ ꯑꯌꯥꯕ ꯑꯃꯠꯇ ꯌꯥꯎꯗꯅ ꯁꯥꯈꯤꯕ ꯆꯨꯔꯆꯥꯟꯄꯨꯔ ꯑꯃꯗꯤ ꯆꯥꯟꯗꯦꯜ ꯗꯤꯁꯇ꯭ꯔꯤꯛꯀꯤ ꯑꯩꯈꯣꯏ ꯐꯥꯎꯅꯒꯗꯕ ꯊꯣꯡꯁꯦ ꯉꯔꯥꯡ ꯁꯪꯒꯥꯈ꯭ꯔꯦ꯫ ꯃꯁꯤ ꯆꯨꯔꯆꯥꯟꯄꯨꯔ ꯗꯤꯁꯇ꯭ꯔꯤꯛ ꯑꯃꯗꯤ ꯆꯥꯟꯗꯦꯜꯗ ꯃꯁꯤꯅ ꯀꯔꯤꯒꯨꯝꯕ ꯀꯩꯅꯣ ꯌꯥꯔꯛꯄ ꯇꯥꯔꯒꯗꯤ ꯃꯁꯤꯗ ꯌꯥꯝꯅ ꯈꯨꯗꯣꯡꯊꯤꯅꯤꯡꯉꯥꯏ ꯑꯣꯏꯕꯁꯦ ꯑꯩꯈꯣꯏꯒꯤ ꯗ꯭ꯔꯒ ꯃꯥꯐꯤꯌꯥꯁꯤꯡꯒꯤ ꯈꯨꯗꯣꯡ ꯌꯥꯝꯅ ꯆꯥꯒꯗꯕ ꯍꯥꯏꯕ ꯇꯥꯔꯦ꯫ ꯃꯁꯤ ꯌꯥꯝꯅ ꯑꯩꯈꯣꯏꯒꯤ ꯀꯨꯀꯤꯁꯤꯡꯅ ꯑꯩꯈꯣꯏꯒꯤ, ꯀꯩ ꯍꯥꯏꯒꯅꯤ, ꯑꯩꯈꯣꯏꯒꯤ ꯀ꯭ꯔꯣꯔ 2ꯒ ꯂꯥꯈ 40 ꯔꯣꯝ ꯆꯪꯅ ꯁꯥꯕꯅꯤ ꯍꯥꯏꯕꯒꯤ ꯋꯥꯐꯝꯁꯨ ꯄꯜꯂꯤ ꯑꯣꯖꯥ꯫ ꯁꯤ ꯃꯇꯥꯡꯁꯦ ꯑꯣꯖꯥ ꯀꯃꯥꯏꯅ ꯌꯦꯡꯕꯤꯒꯦ? ꯁꯕꯖꯦꯛ ꯇꯨ ꯀꯔꯦꯛꯁꯟꯅꯤ ꯂꯤꯔꯤꯟꯀꯣ꯫ ꯑꯩꯈꯣꯏꯅ ꯇꯥꯖꯕꯗꯗꯤ ꯀꯔꯣꯔ 5 ꯍꯥꯏꯒꯨꯝ ꯇꯧꯏ꯫ ꯉꯔꯥꯡ ꯑꯩꯈꯣꯏ ꯁꯨꯝ ꯉꯁꯥꯏꯒꯤ ꯅꯦꯁꯅꯦꯜ ꯅ꯭ꯌꯨꯁ ꯑꯃꯗ ꯃꯥꯜꯂꯤꯀꯣ, ꯅꯦꯁꯅꯦꯜ ꯅ꯭ꯌꯨꯁ ꯑꯃꯗ ꯃꯥꯜꯂꯤ꯫ ꯁꯨꯝ ꯃꯣꯏꯅ ꯋꯥꯔꯤ ꯁꯥꯟꯅꯕ ꯈꯣꯠꯄꯗ ꯁꯨꯝ ꯇꯥꯖꯍꯧꯕꯗ ꯀꯔꯣꯔ 5 ꯐꯥꯎꯒꯤ ꯃꯅꯨꯡ ꯆꯪꯕ ꯌꯥꯕ, ꯆꯪꯕ ꯊꯣꯡ ꯍꯥꯏꯇꯥꯔꯦꯀꯣ꯫ ꯗ꯭ꯔꯒꯁꯤꯡꯒꯤ, ꯗ꯭ꯔꯒ ꯃꯥꯐꯤꯌꯥꯁꯤꯡꯒꯤ ꯃꯣꯏꯒꯤ ꯌꯥꯝꯅ ꯏꯖꯤ ꯋꯦ ꯑꯣꯏꯒꯗꯕ ꯊꯣꯡ ꯑꯃ ꯑꯟꯑꯣꯊꯣꯔꯥꯏꯁ ꯑꯣꯏꯅ ꯁꯥꯔꯦ ꯈꯣꯠꯂꯦ ꯀꯥꯏꯅ ꯅꯦꯁꯅꯦꯜ ꯅ꯭ꯌꯨꯁꯇꯁꯨ ꯐꯣꯡꯕ ꯑꯩꯈꯣꯏ ꯑꯗꯨꯝ ꯎꯔꯦꯀꯣ꯫ ꯃꯁꯤ ꯑꯩꯈꯣꯏꯅ ꯍꯥꯏꯕ ꯅꯠꯆꯗꯦꯀꯣ꯫ ꯀꯩꯁꯨ ꯀꯥꯏꯗꯦ, ꯃꯅꯤꯄꯨꯔꯁꯤꯗꯤ, ꯂꯤꯔꯤꯟ, ꯑꯉꯛ ꯑꯉꯛꯄ ꯉꯁꯥꯏꯒꯤ ꯑꯍꯜ ꯂꯃꯟꯅ ꯊꯝꯕꯤꯔꯝꯕ, ꯏꯄꯥ ꯏꯄꯨꯅ ꯊꯝꯕꯤꯔꯝꯕ ꯁꯅꯥ ꯂꯩꯕꯥꯛ ꯃꯅꯤꯄꯨꯔ ꯍꯥꯏꯁꯦ ꯍꯧꯖꯤꯛꯅ ꯑꯃꯨꯛ, ꯀꯔꯤ ꯍꯥꯏꯅꯤ, ꯃꯤꯑꯣꯏ ꯈꯔꯅ ꯑꯃꯨꯛ ꯁꯅꯥꯁꯦ, ꯁꯅꯥ ꯂꯩꯕꯥꯛ ꯃꯅꯤꯄꯨꯔꯁꯦ ꯍꯥꯏꯕ ꯅꯨꯡꯉꯥꯏꯇꯗꯅ ꯗꯥꯏꯃꯟ ꯍꯥꯏꯒꯗꯧꯔꯤꯕ꯭ꯔꯥ? ꯅꯠꯇ꯭ꯔꯒꯅ ꯉꯁꯥꯏꯒꯤ ꯀꯩꯅꯣꯃ ꯃꯣꯏ ꯍꯥꯏꯅꯤꯡꯕ ꯑꯃ ꯁꯣꯏ ꯂꯩꯔꯝꯒꯅꯤꯀꯣ꯫ ꯑꯗꯣ ꯏꯃꯥ ꯂꯩꯕꯥꯛ ꯁꯅꯥ ꯂꯩꯕꯥꯛ ꯃꯅꯤꯄꯨꯔꯁꯦ ꯃꯤꯑꯣꯏ ꯈꯔꯅꯗꯤ ꯁꯂꯥꯛ ꯁꯥꯟꯅꯅ ꯉꯁꯤ ꯂꯣꯏꯁꯤꯟꯕꯤꯔꯦꯀꯣ꯫ ꯍꯣꯏ꯫ ꯁꯤꯃꯗꯤ ꯊꯝꯖꯒꯦ꯫ ꯁꯤꯒꯨꯝꯕ ꯊꯣꯡꯗꯤ ꯂꯥꯏꯔꯗꯅ ꯁꯦ ꯍꯧꯖꯤꯛ ꯊꯣꯛꯏꯕ 3rd May 2023ꯗꯒꯤ ꯍꯧꯔꯛꯏꯕ ꯏꯔꯥꯡꯁꯤꯒꯤ ꯃꯔꯛꯇ ꯑꯆꯧꯕ ꯏꯁꯨ ꯑꯃ ꯍꯥꯏꯇꯥꯔꯦꯀꯣ, ꯑꯆꯧꯕ ꯏꯁꯨ ꯑꯃꯁꯨ ꯑꯗꯨꯝ ꯏꯔꯣꯏꯅꯅ ꯆꯦꯟꯕ ꯍꯥꯏꯇꯥꯔꯦꯀꯣ꯫ ꯃꯣꯏꯁꯤꯒꯤ ꯀꯔꯤꯕ ꯇꯣꯔꯕꯨꯡ ꯕꯪꯒ꯭ꯂꯥꯗ ꯈꯤꯇꯪ ꯍꯥꯏꯊꯔ ꯂꯩꯕ ꯆꯨꯔꯆꯥꯟꯄꯨꯔ ꯆꯪꯕ ꯂꯝꯕꯤꯗ ꯂꯩꯕ ꯑꯩꯈꯣꯏꯒꯤ ꯁꯦꯟꯇꯅꯔꯤ ꯒꯦꯠ ꯑꯃ ꯁꯥꯗꯥꯏꯅꯦ, ꯃꯣꯏ ꯆꯥꯎꯅ ꯌꯣꯠ ꯁꯥꯕ ꯑꯃ ꯂꯩꯕꯅꯦꯀꯣ꯫ ꯑꯩꯈꯣꯏꯒꯤ ꯀꯔꯤꯕ ꯑꯪꯒ꯭ꯂꯣ ꯀꯨꯀꯤ ꯋꯥꯔ 1917 ꯇꯨ 1919 ꯊꯥꯕ ꯑꯃ ꯂꯩꯕꯅꯦꯕꯀꯣ꯫ ꯑꯗꯨ ꯀꯔꯝꯕ ꯆꯍꯤ ꯊꯣꯛꯈꯤꯕꯅꯣ? ꯏꯟꯗꯤꯌꯥꯒꯤ ꯍꯤꯁꯇ꯭ꯔꯤꯗꯁꯨ ꯂꯩꯇꯦꯅ ꯍꯥꯏꯔꯦ, ꯃꯅꯤꯄꯨꯔꯒꯤ ꯍꯤꯁꯇ꯭ꯔꯤꯗꯁꯨ ꯂꯩꯇꯦ ꯍꯥꯏꯔꯦ꯫ Then ꯑꯃꯅ ꯃꯅꯤꯄꯨꯔꯒꯤ ꯂꯩꯔꯤꯕ ꯑꯗꯨꯒꯨꯝꯕ PWD ꯗꯤꯄꯥꯔꯠꯃꯦꯟꯅꯁꯨ ꯑꯌꯥꯕ ꯄꯤꯈꯤꯕꯁꯨ ꯂꯩꯇꯦꯅ ꯍꯥꯏꯔꯦ꯫ ꯍꯧꯖꯤꯛꯐꯥꯎ ꯂꯧꯊꯣꯛꯇꯦꯗꯅꯀꯣ꯫ ꯉꯔꯥꯡ ꯅꯍꯥꯟꯗꯤ ꯀꯩꯗꯧꯔꯦ? ꯉꯔꯥꯡ ꯅꯍꯥꯟꯗꯤ ꯑꯃꯨꯛ ꯆꯍꯤ 100 ꯀꯌꯥꯅꯣ ꯁꯨꯕꯒꯤ ꯑꯃꯨꯛ ꯅꯨꯡ ꯃꯆꯥ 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 ꯌꯨꯡꯗꯅ ꯑꯃꯨꯛ ꯁꯦꯂꯦꯕ꯭ꯔꯤꯇꯤ ꯐꯪꯁꯟ ꯃꯌꯥꯝ ꯇꯧꯗꯅ ꯇꯧꯈ꯭ꯔꯦ ꯃꯌꯥꯝ ꯀꯣ꯫ ꯑꯗꯨꯗꯁꯨ ꯑꯃꯨꯛ ꯀꯩꯗꯧꯔꯦ? ꯑꯩꯈꯣꯏꯒꯤ ꯂꯩꯔꯤꯕ MLA ꯃꯟꯇ꯭ꯔꯤ ꯏꯕꯨꯡꯉꯣ ꯏꯕꯦꯝꯃ ꯃꯌꯥꯝꯁꯤ ꯋꯥ ꯑꯝꯇ ꯉꯥꯡꯗꯦ ꯀꯣ꯫ ꯊꯣꯡ ꯃꯆꯥꯗꯤ ꯂꯥꯏꯔꯗꯅ ꯍꯤꯁꯇ꯭ꯔꯤ ꯊꯨꯒꯥꯏꯔꯒ ꯍꯤꯁꯇ꯭ꯔꯤ ꯁꯦꯝꯒꯠꯂꯕ ꯐꯥꯎꯕꯗ ꯍꯧꯖꯤꯛ ꯋꯥ ꯉꯥꯡꯗꯦ ꯅꯠꯇ꯭ꯔꯥ? ꯍꯥꯏꯔꯨꯔꯒꯅ ꯑꯩꯈꯣꯏ ꯅꯨꯡꯁꯤꯅꯅ ꯂꯩꯃꯤꯟꯅꯁꯤ, ꯄꯤꯁ ꯄꯣꯔꯛꯁꯤ, ꯄꯤꯁ ꯄꯣꯔꯛꯁꯤ ꯍꯥꯏꯔꯤꯅꯦꯕꯀꯣ꯫ ꯁꯣꯝ ꯅꯥꯀꯟꯗ ꯃꯤꯅ ꯍꯤꯁꯇ꯭ꯔꯤꯁꯦ ꯄꯪꯁꯦꯝ ꯁꯦꯝꯖꯤꯟꯕ, ꯅꯨꯡ ꯁꯨꯛ ꯆꯥꯎꯕꯁꯨ, ꯅꯨꯡꯄꯥꯛ ꯑꯃ ꯁꯨꯛ ꯆꯥꯎꯕꯁꯨ ꯑꯗꯨꯝ ꯆꯍꯤ 125 ꯁꯨꯔꯦ ꯏꯁꯟꯕꯒꯨꯝꯕ, ꯑꯗꯒꯤ ꯁꯨꯛ ꯆꯥꯎꯕ ꯇꯨꯔꯦꯟ ꯃꯔꯤꯟ ꯂꯩꯕꯗꯨꯁꯨ ꯃꯃꯤꯡ ꯑꯃ ꯊꯣꯟꯖꯟꯕꯒꯨꯝꯕ, ꯉꯔꯥꯡ ꯅꯍꯥꯟꯒꯤ ꯊꯣꯡ ꯁꯥꯏꯗꯨꯁꯨ, ꯊꯣꯡꯗꯨꯁꯨ ꯅꯥꯀꯟꯗ ꯀꯩꯅꯣꯒ, ꯅꯨꯡ ꯀꯩꯅꯣꯒ ꯅꯦꯝ ꯄ꯭ꯂꯦꯠꯀ ꯊꯦꯠꯄꯅꯤ꯫ ꯑꯝꯇ ꯌꯦꯡꯕꯤꯌꯣꯕꯀꯣ꯫ ꯀꯩ ꯀꯩꯅꯣ ꯌꯥꯝ ꯊꯦꯠꯈꯤꯕꯅꯤ ꯉꯔꯥꯡ ꯎꯖꯕꯗ꯫ ꯃꯃꯤꯡ ꯀꯩ ꯀꯩꯅꯣ ꯃꯃꯤꯡꯒ ꯑꯝꯇ ꯇꯥꯗꯕ ꯃꯃꯤꯡꯒ ꯊꯣꯟꯗꯅ, ꯑꯗꯒꯤ ꯌꯥꯝꯅ ꯉꯁꯥꯏꯒꯤ ꯒꯣꯔꯃꯦꯟ ꯑꯃꯒꯤ ꯄ꯭ꯔꯣꯖꯦꯛ ꯑꯃ ꯃꯈꯥꯗ ꯁꯥꯕ ꯑꯩꯈꯣꯏꯒꯤ ꯔꯤꯕꯣꯟꯒ ꯀꯛꯇꯅ, ꯑꯗꯒꯤ ꯊꯣꯡꯗꯨꯗ ꯑꯩꯈꯣꯏꯒꯤ ꯐ꯭ꯂꯦꯛ ꯃꯆꯨ ꯃꯆꯨꯒ, ꯀꯂꯔ ꯃꯆꯨ ꯃꯆꯨꯒ ꯊꯦꯠꯇꯅ, ꯎꯕꯤꯔꯝꯒꯅꯤꯗ, ꯎꯕꯤꯔꯝꯒꯅꯤꯗ꯫ ꯑꯗꯣ ꯍꯦꯛꯇ ꯃꯌꯥꯝ ꯍꯧꯗꯅ ꯃꯗꯨꯗ ꯚꯪꯒ ꯇꯧꯗꯅ ꯇꯧꯔꯤ ꯄꯣꯠꯇꯣ ꯁꯪꯒꯥ ꯊꯣꯛꯈ꯭ꯔꯦ꯫ ꯉꯔꯥꯡ ꯅꯍꯥꯟꯗꯒꯤ ꯁꯪꯒꯥꯗ꯭ꯔꯤꯉꯩ ꯃꯃꯥꯡꯗꯒꯤ ꯍꯧꯅ ꯑꯗꯨꯒꯨꯝꯕ ꯊꯣꯡ ꯑꯃ ꯁꯥꯔꯦ ꯁꯤ ꯃꯤꯌꯥꯝ ꯃꯦꯗꯤꯌꯥꯗ ꯄꯨꯡꯀꯥꯏ ꯆꯈꯥꯏꯔꯦ ꯅꯠꯇ꯭ꯔꯥ? ꯄꯨꯡꯀꯥꯏ ꯆꯈꯥꯏ ꯄꯣꯠꯇꯨ ꯈꯨꯗꯛꯇ ꯆꯥꯟꯗꯦꯜꯒꯤ ꯑꯣꯏꯒꯦꯔꯥ, ꯆꯨꯔꯆꯥꯟꯄꯨꯔꯒꯤ ꯑꯣꯏꯒꯦꯔꯥ, SP ꯑꯣꯏꯒꯦꯔꯥ, DC ꯑꯣꯏꯒꯦꯔꯥ, ꯈꯨꯗꯛꯇ ꯃꯗꯨ ꯉꯁꯥꯏꯒꯤ ꯒꯣꯔꯃꯦꯟꯒꯤ ꯑꯌꯥꯕ ꯌꯥꯎꯗꯅ ꯊꯕꯛ ꯇꯧꯕꯅꯦꯅ ꯗꯥꯏꯔꯦꯛꯁꯟ ꯄꯤꯕꯁꯨ ꯂꯩꯇꯦ, ꯊꯤꯡꯕꯁꯨ ꯂꯩꯇꯦ, ꯎꯕꯁꯨ ꯂꯩꯇꯦ꯫ ꯑꯣꯟꯅ ꯇꯩꯅꯅ ꯁꯥꯔꯝꯃꯦ ꯍꯥꯏꯅ ꯔꯤꯄꯣꯔꯠ ꯇꯧꯅꯔꯛꯄꯗꯨꯒꯤ ꯃꯇꯨꯡꯗ ꯑꯃꯨꯛ ꯉꯔꯥꯡꯗꯤ ꯑꯃꯨꯛ ꯀꯩꯗꯧꯔꯦ? ꯔꯤꯕꯣꯟ ꯐꯖ ꯐꯖꯕ ꯊꯦꯠꯇꯅ ꯉꯁꯥꯏꯒꯤ ꯁꯪꯒꯥ ꯊꯣꯛꯈ꯭ꯔꯦ, ꯅꯠꯇ꯭ꯔꯥ? ꯀꯅꯥ ꯈꯪꯅꯤ, ꯆꯤꯟꯗ ꯍꯥꯏꯗꯕꯩ ꯋꯥꯅꯤ, ꯑꯗꯨꯒ ꯀꯦꯃꯦꯔꯥꯗꯨ ꯎꯍꯟꯗꯕꯩ ꯋꯥꯅꯤ, ꯒꯣꯔꯃꯦꯟꯒꯤ ꯑꯆꯧ ꯑꯁꯥꯡ ꯈꯔꯁꯨ ꯑꯗꯨꯝ ꯔꯤꯕꯣꯟ ꯀꯛꯇ ꯌꯥꯎꯔꯝꯗꯧ ꯃꯥꯟꯁꯤꯜꯂꯛꯑꯦꯕ, ꯁꯨꯝ ꯆꯤꯡꯅꯔꯛꯑꯦ, ꯆꯤꯡꯅꯈꯠꯂꯛꯑꯦꯕꯀꯣ꯫ ꯑꯣꯖꯥ꯫